ꯏꯆꯤꯟ ꯏꯅꯥꯎ ꯃꯌꯥꯝ ꯉꯥꯏꯍꯥꯛ ꯋꯥꯔꯤ ꯋꯥꯇꯥꯏ ꯁꯥꯟꯅꯕ ꯑꯣꯏꯅ ꯂꯥꯏꯚ ꯊꯥꯖꯔꯛꯄꯅꯤ. ꯑꯩꯒꯤ ꯅꯨꯡꯁꯤꯖꯔꯕ ꯁꯕꯁꯀ꯭ꯔꯥꯏꯕꯔ ꯑꯃꯗꯤ ꯚ꯭ꯌꯨꯋꯔꯁ ꯄꯨꯝꯅꯃꯛꯄꯨ ꯑꯩꯒꯤ ꯌꯨꯇ꯭ꯌꯨꯕ ꯆꯦꯅꯦꯜ ꯑꯁꯤꯅ ꯄꯨꯝꯅꯃꯛ ꯊꯥꯒꯠꯄ ꯐꯣꯡꯗꯣꯛꯆꯔꯤ. ꯍꯦꯟꯅ ꯍꯦꯟꯅ ꯁꯄꯣꯔꯠ ꯇꯧꯕꯤꯌꯨ. ꯂꯥꯏꯚ ꯊꯥꯗꯕ ꯀꯨꯏꯔꯦꯅ ꯊꯥꯖꯔꯛꯄꯅꯤ. ꯋꯥꯔꯤ ꯋꯥꯇꯥꯏ ꯁꯨꯝ ꯁꯥꯟꯅꯕ. ꯁꯤꯒꯤ ꯄꯣꯠꯁꯛꯁꯤ ꯌꯥꯝꯅ ꯀꯥꯟꯅꯕ ꯄꯣꯠꯁꯛꯅꯤꯀꯣ. ꯑꯗꯨꯅ ꯌꯥꯝꯅ ꯀꯥꯟꯅꯔꯕ ꯄꯣꯠꯁꯛꯅꯤ. ꯃꯁꯤꯒꯤ ꯍꯤꯗꯥꯛꯁꯨ ꯂꯩ, ꯆꯥꯕ ꯊꯛꯄꯗꯁꯨ ꯌꯥꯏ. ꯎꯇꯤ ꯑꯣꯏꯅ ꯆꯥꯅꯕꯅꯦ ꯃꯁꯦ. ꯑꯗꯨꯒ ꯑꯩꯈꯣꯏꯒꯤ ꯌꯦꯟ ꯉꯥꯅꯨ ꯃꯆꯤꯟꯖꯥꯛ ꯑꯣꯏꯅ ꯁꯣꯏꯔꯒ ꯄꯤꯖꯕꯁꯨ ꯌꯥꯏ. ꯑꯗꯨꯒ ꯍꯤꯗꯥꯛ ꯑꯣꯏꯅ ꯃꯦꯗꯤꯁꯤꯟ ꯑꯣꯏꯅ ꯁꯤꯖꯤꯟꯅꯕꯗꯨꯀꯣ ꯌꯥꯏꯑꯕ ꯁꯤꯒꯤ ꯄꯣꯠꯁꯛꯁꯦ. ꯁꯤ ꯄꯣꯠꯁꯛ ꯑꯁꯦ ꯏꯁꯥ ꯏꯁꯥꯒꯤ ꯂꯩꯀꯥꯏ, ꯇꯨꯔꯦꯟ, ꯄꯨꯈ꯭ꯔꯤ, ꯈꯣꯡꯕꯥꯟꯗꯁꯨ ꯑꯗꯨꯝ ꯂꯩꯅꯕ ꯌꯥꯎꯅꯕꯅꯤꯀꯣ. ꯁꯤꯒꯤ ꯀꯣꯕꯤ ꯃꯥꯟꯕꯁꯦ. ꯈꯨꯠꯇꯤ ꯍꯥꯀꯠꯆꯕꯅꯤ. ꯑꯩꯒꯤ ꯌꯨꯇ꯭ꯌꯨꯕ ꯆꯦꯅꯦꯜ ꯑꯁꯤꯕꯨ ꯁꯕꯁꯀ꯭ꯔꯥꯏꯕꯔ ꯇꯧꯕꯤꯔꯤꯕ ꯄꯨꯝꯅꯃꯛꯄꯨ ꯃꯌꯥꯝꯕꯨ ꯊꯥꯒꯠꯄ ꯐꯣꯡꯗꯣꯛꯆꯔꯤ. ꯍꯦꯟꯅ ꯍꯦꯟꯅ ꯁꯄꯣꯔꯠ ꯇꯧꯕꯤꯗꯨꯅ ꯁꯄꯣꯔꯠ ꯇꯧꯕꯤꯔꯝꯃꯨ. ꯅꯨꯡꯉꯥꯏ ꯅꯨꯡꯉꯥꯏꯕ ꯚꯤꯗꯤꯑꯣ ꯑꯃꯗꯤ ꯅꯨꯡꯉꯥꯏ ꯅꯨꯡꯉꯥꯏꯔꯕ ꯃꯇꯝꯁꯤꯒꯤ ꯑꯞꯗꯦꯠ ꯑꯗꯨꯝ ꯄꯤꯖꯔꯛꯀꯦ. ꯁꯤꯒꯤ ꯀꯕꯣ ꯅꯥꯄꯤꯁꯤꯁꯨ ꯑꯩꯈꯣꯏꯒꯤ ꯁꯤꯁꯨ ꯑꯩꯈꯣꯏ ꯆꯥꯕ ꯌꯥꯕꯅꯤ. ꯀꯥꯡꯉꯧ ꯑꯣꯏꯅ ꯊꯥꯏꯅ ꯆꯥꯔꯛꯑꯦ ꯑꯉꯥꯡ ꯑꯣꯏꯔꯤꯉꯩꯗ. ꯑꯩꯈꯣꯏꯅ ꯁꯨꯝ ꯆꯥꯕ ꯌꯥꯗꯦꯅ ꯁꯨꯝ ꯆꯥꯕ ꯌꯥꯕꯅꯤ. ꯀꯕꯣ ꯅꯥꯄꯤ ꯁꯤꯗ ꯁꯤꯗ ꯂꯩꯔꯤꯕ ꯋꯥ ꯑꯩꯈꯣꯏꯒꯤ ꯄꯩꯌꯥ ꯋꯥ ꯍꯥꯏꯅ ꯈꯪꯅꯕꯅꯤꯀꯣ. ꯃꯁꯤꯒꯤ ꯋꯥ ꯃꯈꯜꯁꯦ. ꯄꯩꯌꯥ ꯁꯤꯅꯕꯒꯤ ꯋꯥꯅꯤꯀꯣ. ꯑꯁꯤ ꯍꯥꯏꯔ ꯈꯪꯅꯕꯅꯤ. ꯁꯤꯒꯤ ꯋꯥꯁꯤꯒꯤ ꯃꯈꯜ ꯃꯃꯤꯡꯁꯦ ꯄꯩꯌꯥ ꯋꯥꯅ. Hi bro, very good evening, have a nice day. ꯄꯩꯌꯥ ꯁꯤꯅꯕꯒꯤ ꯌꯥꯝꯅ ꯃꯔꯨ ꯑꯣꯏꯕ, ꯌꯥꯝꯅ ꯅꯨꯡꯉꯥꯏꯕ ꯋꯥ ꯃꯈꯜ ꯑꯃꯅꯤ. ꯄꯩꯌꯥ ꯋꯥ ꯍꯥꯏꯅ ꯈꯪꯅꯔꯤꯕ ꯕꯦꯝꯕꯨ ꯃꯈꯜ ꯑꯃꯅꯤ. ꯄꯩꯌꯥ ꯈꯛꯇ ꯅꯠꯇꯅ ꯀꯩꯀꯩ ꯁꯤꯖꯤꯟꯅꯕ ꯃꯌꯥꯝ ꯌꯥꯏꯀꯣ.
ꯑꯩꯈꯣꯏꯒꯤ 25 ꯀꯅꯦꯛꯁꯟꯒꯤ ꯌꯥꯝꯅ ꯃꯔꯨ ꯑꯣꯏꯕ ꯑꯩꯈꯣꯏꯒꯤ ꯁꯤꯗ ꯑꯣꯞ ꯑꯣꯟ ꯂꯣꯏ ꯂꯩꯔꯦ꯫ ꯑꯣꯞ ꯑꯣꯟ ꯁꯥꯟꯅꯕ ꯉꯁꯤ ꯇꯣꯇꯤ ꯇꯥꯈꯤꯕꯒꯤꯅꯤꯀꯣ ꯁꯤꯗ ꯏꯁꯤꯡ ꯆꯣꯠꯂ ꯂꯩꯔꯤꯁꯦ꯫ ꯃꯌꯥꯝ ꯌꯥꯎꯁꯪ ꯀꯨꯏꯗ꯭ꯔꯦ꯫ ꯁꯤꯒꯤ ꯄꯥꯡꯈꯣꯛꯂꯥ ꯍꯥꯏ ꯈꯪꯅꯔꯤꯕꯁꯤ ꯁꯤꯒꯤ ꯑꯩꯈꯣꯏ ꯃꯩꯇꯩꯒꯤ ꯌꯥꯝꯅ ꯃꯩꯇꯩꯒꯤ ꯑꯩꯈꯣꯏꯒꯤ ꯎꯇꯤ ꯊꯣꯡꯕ ꯑꯗ ꯌꯥꯝꯅ ꯀꯥꯟꯅꯕ ꯃꯔꯨ ꯑꯣꯏꯕ ꯄꯣꯠꯁꯛ ꯑꯃꯅꯤ ꯄꯥꯡꯈꯣꯛꯂꯥ ꯑꯃꯅ꯫ ꯑꯩꯅ ꯌꯥꯝꯅ ꯅꯨꯡꯉꯥꯏꯖꯔꯤꯕꯗꯤ ꯑꯩꯒꯤ ꯅꯨꯡꯁꯤꯖꯔꯕ ꯁꯕꯁꯀ꯭ꯔꯥꯏꯕꯔꯁꯤꯡ ꯄꯨꯝꯅꯃꯛ ꯚ꯭ꯌꯨꯋꯔꯁ ꯄꯨꯝꯅꯃꯛꯄꯨ ꯊꯥꯒꯠꯄ ꯐꯣꯡꯗꯣꯛꯆꯔꯤ꯫ ꯍꯟꯅ ꯍꯟꯅ ꯑꯩꯒꯤ ꯌꯨꯇꯨꯕ ꯆꯦꯅꯦꯜ ꯄꯥꯔꯤ ꯑꯣꯏꯅꯥꯝꯒꯤ ꯆꯦꯅꯦꯜ ꯑꯁꯤꯅ ꯃꯌꯥꯝꯅ ꯁꯞꯄꯣꯔꯠ ꯇꯧꯕꯤꯕꯗꯒꯤ ꯑꯩꯒꯤ ꯁꯕꯁꯀ꯭ꯔꯥꯏꯕꯔꯁꯤꯡ ꯑꯁꯤ ꯍꯧꯖꯤꯛ ꯐꯥꯎꯕ ꯑꯁꯨꯝ ꯂꯩꯖꯔꯤꯕꯅꯤ꯫ ꯍꯦꯟꯅ ꯍꯦꯟꯅ ꯁꯞꯄꯣꯔꯠ ꯇꯧꯕꯤꯌꯨ ꯍꯥꯏꯖꯔꯤ꯫ ꯄ꯭ꯔꯤꯐꯦꯠ ꯋꯥꯇꯔꯒꯤ ꯃꯤꯇꯔ ꯕꯣꯛꯁꯅꯤꯀꯣ꯫
ꯌꯥꯎꯁꯪ ꯀꯨꯏꯗ꯭ꯔꯦ. ꯑꯩꯒꯤ ꯁꯕꯁꯀ꯭ꯔꯥꯏꯕꯔ ꯄꯨꯝꯅꯃꯛꯁꯦ ꯏꯁꯥ ꯏꯁꯥꯒꯤ ꯂꯝ ꯀꯃꯦꯟ ꯊꯝꯕꯤꯔꯝꯃꯗꯤ ꯅꯨꯡꯉꯥꯏꯅꯤꯗ. ꯑꯩꯒꯤ ꯑꯦꯗ꯭ꯔꯦꯁꯅ ꯂꯩꯐꯝꯅ ꯄꯣꯛꯅꯐꯝ ꯂꯝꯗꯝꯅ ꯂꯪꯊꯕꯥꯜ ꯀꯨꯟꯖꯥ ꯑꯋꯥꯡ ꯂꯩꯀꯥꯏ ꯀꯥꯟꯆꯤꯄꯨꯔ ꯍꯥꯏꯔꯤꯕ ꯃꯐꯝ ꯑꯁꯤꯗ ꯑꯩꯒꯤ ꯄꯣꯛꯅꯐꯝ ꯂꯝꯗꯝꯅꯤ. ꯑꯩꯒꯤ ꯁꯕꯁꯀ꯭ꯔꯥꯏꯕꯔ ꯄꯨꯝꯅꯃꯛꯅ ꯏꯁꯥ ꯏꯁꯥꯒꯤ ꯂꯝ ꯀꯃꯦꯟꯗ ꯏꯕꯤꯔꯝꯃꯗꯤ ꯗꯤꯡ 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 ꯗꯤꯡ. ꯑꯩꯅ ꯅꯝꯖꯔꯤꯕ ꯄꯥꯡꯈꯂꯥꯁꯤ ꯃꯁꯤ ꯀꯥꯟꯅꯕ ꯌꯥꯝ ꯂꯩꯀꯣ, ꯑꯗꯨꯒꯤꯅꯤ ꯅꯝꯖꯕꯅꯤ. ꯁꯤꯒꯤ ꯄꯥꯝꯕꯤ ꯊꯔꯥ ꯃꯔꯥ ꯍꯥꯏꯅ ꯈꯪꯅꯕꯅꯤꯀꯣ. ꯊꯔꯥ ꯃꯅꯥ ꯆꯥꯕ ꯌꯥꯏ, ꯀꯥꯡꯁꯣꯏ ꯆꯥꯕ ꯌꯥꯏ, ꯍꯥꯎꯏ. ꯊꯥꯎ ꯉꯧꯔꯒ ꯊꯣꯡꯕ ꯏꯟꯁꯥꯡꯁꯨ ꯑꯗꯨꯝ ꯌꯥꯏ. ꯊꯔꯥ ꯃꯅꯥ ꯃꯌꯥꯝ ꯂꯥꯏꯚ ꯂꯣꯏꯁꯤꯟꯖꯔꯒꯦ. ꯄꯨꯝꯅꯃꯛꯄꯨ ꯑꯩꯒꯤ ꯁꯕꯁꯀ꯭ꯔꯥꯏꯕꯔ ꯄꯨꯝꯅꯃꯛꯄꯨ ꯊꯥꯒꯠꯄ ꯐꯣꯡꯗꯣꯛꯆꯔꯤ. ꯍꯦꯟꯅ ꯁꯞꯄꯣꯔꯠ ꯇꯧꯕꯤꯔꯝꯃꯨ. ꯕꯥꯏ ꯕꯥꯏ.